ꯈꯪꯗ꯭ꯔꯦ꯫ ꯃꯌꯥꯝ, ꯔꯦꯕꯤꯠ ꯎꯠꯂꯛꯀꯦꯀꯣ, ꯔꯦꯕꯤꯠ꯫ ꯊꯦꯕ, ꯊꯦꯕ, ꯊꯦꯕ꯫ ꯊꯣꯛꯀꯦ ꯇꯧꯕ꯫ ꯇꯣ, ꯃꯣꯏ ꯔꯦꯕꯤꯠ ꯀꯩꯁꯦ ꯌꯦꯡꯉꯨ, ꯅꯨꯡꯁꯤꯗ꯭ꯔꯥ? ꯌꯥꯝ ꯌꯥꯝꯃꯦ ꯃꯣꯏꯁꯦ꯫ ꯃꯆꯥꯁꯨ ꯄꯣꯛꯅꯤꯌꯦ, ꯄꯥꯝꯕ ꯌꯥꯎꯔꯒꯗꯤ ꯍꯥꯏꯌꯣꯌꯦ꯫ ꯃꯄꯥ ꯎꯠꯂꯛꯀꯦ, ꯃꯄꯥ꯫ ꯁꯤꯅ ꯃꯄꯥ꯫ ꯌꯦꯟꯁꯨ ꯂꯩꯌꯦ꯫ ꯇꯨꯝꯃꯣ, ꯇꯨꯝꯃꯣ꯫ ꯇꯨꯝꯃꯣ, ꯇꯨꯝꯃꯣ, ꯇꯨꯝꯃꯣ꯫ ꯑꯩꯁꯦ ꯕ꯭ꯂꯣꯒ ꯅꯝꯒꯦꯅ ꯄ꯭ꯂꯥꯟ ꯇꯧꯕ ꯅꯠꯇꯦꯕꯀꯣ, ꯑꯗꯣ ꯀꯣꯛ ꯅꯝꯅꯤꯡꯉꯛꯑꯕ ꯍꯧꯖꯤꯛꯁꯦ꯫ ꯃꯇꯦꯛ ꯀ꯭ꯂꯤꯞꯁ ꯈꯔ ꯁꯨꯝ ꯂꯧꯍꯧꯔꯤꯅꯦ꯫ ꯃꯌꯥꯝ, ꯁꯤꯁꯦ ꯄꯣꯀꯣ ꯀꯧꯋꯦ꯫ ꯄꯣꯀꯣ, ꯍꯥꯏ ꯍꯥꯏꯔꯣ ꯑꯩꯒꯤ ꯕ꯭ꯂꯣꯒꯇ꯫ ꯍꯥꯏ ꯍꯥꯏꯕꯤꯔꯣ ꯑꯩꯒꯤ ꯕ꯭ꯂꯣꯒꯇ꯫ ꯃꯥꯗꯣ ꯏꯀꯥꯏꯌꯦ꯫ ꯑꯩꯁꯦꯀꯣ, ꯃꯥꯗꯣ ꯏꯀꯥꯏꯔꯦ꯫ ꯑꯩꯁꯦꯀꯣ ꯍꯧꯖꯤꯛꯀꯤ ꯃꯥꯒꯤ ꯄꯣꯀꯣꯒꯤ ꯃꯥꯒꯤ ꯀꯩꯅꯣ, ꯚꯤꯗꯤꯑꯣ ꯑꯃ ꯅꯝꯒꯗꯕꯀꯣ ꯃꯉꯣꯟꯗ꯫ ꯁꯤꯁꯦ ꯀꯩꯕ? ꯁ꯭ꯀꯤꯟ ꯍꯣꯂꯤꯛ ꯁꯤꯁꯦ ꯇꯣ꯫ ꯑꯣꯔꯗꯤꯅꯔꯤ ꯁ꯭ꯀꯤꯟ ꯍꯣꯂꯤꯛꯁꯤꯅ ꯃꯥꯏ ꯆꯦꯅꯦꯜ ꯃꯃꯤꯡꯂꯥ? ꯑꯣꯔꯗꯤꯅꯔꯤ ꯁꯤꯔꯝ ꯑꯣꯏꯕ ꯃꯥꯒꯤ ꯄꯦꯖ ꯑꯃ ꯍꯥꯡꯖꯒꯦ꯫ ꯁꯤ ꯎꯠꯀꯦ꯫ ꯎꯠꯂꯣ꯫ ꯇꯣ ꯁꯤꯒꯤ ꯑꯣꯔꯗꯤꯅꯔꯤ ꯁꯤꯔꯝ ꯁꯤꯁꯦ, ꯁꯤꯒꯤ ꯀꯝꯄꯅꯤꯁꯤꯒꯤ ꯃꯉꯣꯟꯗ ꯁꯨꯝ ꯄ꯭ꯔꯣꯃꯣꯠ ꯇꯧꯕꯤꯌꯣꯅꯀꯣ, ꯑꯗꯨꯒꯤ ꯃꯉꯣꯟꯗ ꯚꯤꯗꯤꯑꯣ ꯑꯃ ꯅꯝꯃꯣꯅ ꯍꯥꯏꯔꯛꯄꯀꯣ꯫ ꯑꯗꯨꯒꯤ ꯚꯤꯗꯤꯑꯣ ꯅꯝꯕꯗꯣ ꯑꯩꯅ ꯈꯤꯇꯪ ꯃꯇꯦꯡ ꯄꯥꯡꯕꯤꯌꯣꯅ ꯑꯩꯗꯣ ꯅꯝꯕ ꯂꯥꯛꯄꯅꯦꯕꯀꯣ꯫ ꯑꯗꯣ ꯍꯧꯖꯤꯛ ꯃꯥ ꯂꯣꯏꯁꯜꯂꯤ꯫ ꯑꯣꯀꯦ, ꯅꯪ ꯃꯦꯀꯞꯁꯦ ꯀꯩ ꯇꯧꯕꯩ ꯄ꯭ꯂꯥꯟ? ꯄꯨꯔꯥ ꯀꯩꯝꯇ ꯃꯥꯏꯗ ꯇꯩꯗꯕꯤꯗ, ꯁꯨꯝ ꯑꯥꯏꯕ꯭ꯔꯣꯒꯨꯝꯕ ꯑꯗꯨꯒ ꯁꯤ ꯃꯁꯀꯔꯥꯒꯨꯝꯕ ꯈꯛꯇꯪ ꯇꯩꯔꯦꯗꯅ꯫ ꯂꯤꯞꯁꯨ ꯑꯗꯨꯝ ꯂꯤꯞ ꯒ꯭ꯂꯣꯁ ꯇꯩꯔꯒ ꯂꯣꯏꯁꯜꯂꯁꯦ꯫ ꯍꯣꯏ꯫ ꯑꯗꯨꯅ ꯐꯖꯗꯧ ꯃꯥꯜꯂꯦ꯫ ꯑꯣꯀꯦ, ꯂꯣꯏꯁꯟꯕ ꯂꯣꯏꯔꯒ ꯑꯃꯨꯛ ꯎꯠꯂꯛꯑꯒꯦ ꯃꯌꯥꯝ꯫ ꯑꯣꯟꯁꯤꯜꯂꯣ ꯌꯦꯡꯒꯦ꯫ ꯃꯥꯏ ꯄꯥꯁꯤꯀꯣ ꯍꯥꯞꯄ ꯃꯥꯟꯗ꯭ꯔꯥ? ꯑꯁꯦꯡꯒꯤꯗꯤ ꯍꯥꯞꯄ ꯅꯠꯇꯦꯕꯀꯣ ꯁꯤꯁꯦ, ꯃꯥꯒꯤ ꯃꯁꯥꯒꯤꯅꯦꯕ, ꯃꯁꯥꯒꯤ ꯁꯥꯡꯉ ꯀꯣꯟꯖꯕꯗꯣ꯫ ꯅꯦꯆꯔꯦꯂꯤ ꯌꯥꯝ ꯐꯖꯕꯅꯦ꯫ ꯍꯧꯖꯤꯛ ꯗ꯭ꯔꯦꯁ ꯁꯦꯠꯆꯜꯂꯦ, ꯁꯝ ꯇꯤꯡꯍꯟꯕꯒꯤ ꯁ꯭ꯇꯦꯖ ꯌꯧꯔꯦ꯫ ꯌꯥꯝꯅ ꯅꯠꯇꯕꯤꯗ꯫ ꯈꯔ ꯇꯤꯡꯍꯟꯗꯣꯏꯅꯦ꯫ ꯌꯥꯔꯗ꯭ꯔꯥ? ꯌꯥꯅꯤ꯫ ꯌꯥꯅꯤ꯫ ꯁꯤꯔꯝꯗꯣ꯫ ꯍꯩꯗꯣꯛꯑꯣ꯫ ꯑꯩ ꯁꯨꯃꯥꯏꯅ ꯆꯦꯟꯊꯍꯜꯂꯛꯀꯦꯕ꯫ ꯁꯤꯔꯝꯁꯤ ꯊꯝꯃꯒꯦꯕꯀꯣ꯫ ꯍꯧꯖꯤꯛ ꯐꯥꯎꯗ ꯈꯔ ꯅꯝꯈ꯭ꯔꯦ ꯏꯕꯥꯅꯤ꯫ ꯁꯤꯁꯦ ꯕꯤꯍꯥꯏꯟ ꯗ ꯁꯤꯟꯅꯦ꯫ ꯑꯩꯈꯣꯏ ꯅꯝꯕꯒꯤ ꯍꯌꯦꯡ ꯂꯣꯏꯔꯀꯥꯟꯗꯤ ꯇꯧꯔꯀꯥꯟꯗ ꯑꯩ ꯂꯤꯡꯛꯇꯣ ꯍꯥꯞꯄꯛꯀꯦ, ꯃꯌꯥꯝꯁꯨ ꯌꯦꯡꯕꯤꯌꯣ꯫ ꯑꯣꯔꯗꯤꯅꯔꯤ꯫ ꯑꯣꯔꯗꯤꯅꯔꯤ꯫ ꯑꯁ, ꯃꯥꯏ ꯄꯥꯛꯂꯕ ꯀꯩꯅꯣꯝ ꯇꯧꯔꯦ, ꯇꯩꯃꯟꯕꯒꯤ, ꯃꯌꯥꯝ ꯊꯥꯗꯃꯟꯕꯒꯤ ꯗ꯭ꯔꯣꯞꯁꯦ꯫ ꯗꯤ ꯑꯣꯔꯗꯤꯅꯔꯤ꯫ ꯌꯦꯟꯅ ꯃꯔꯣꯜ ꯑꯃ ꯈꯣꯡꯉꯦ꯫ ꯑꯩ ꯁꯤꯔꯦ꯫ ꯃꯔꯨꯝ ꯀꯣꯛꯑꯝꯗꯥꯏ ꯃꯥꯜꯂꯦ꯫ ꯃꯌꯥꯝ ꯑꯣꯔꯗꯤꯅꯔꯤꯁꯦ ꯌꯥꯝ ꯅꯨꯡꯉꯥꯏꯅ ꯍꯥꯏꯔꯛꯑꯣ꯫ ꯌꯥꯝ, ꯁꯤ ꯌꯥꯝ ꯅꯨꯡꯉꯥꯏꯌꯦ꯫ ꯍꯥꯏꯕꯗꯤ ꯑꯩ ꯗ꯭ꯔꯣꯞ ꯑꯃꯅꯤ ꯊꯥꯗꯈꯤꯕꯗꯣ, ꯃꯥꯏꯗꯣ ꯈꯔ ꯀꯩꯅꯣꯝ ꯇꯧꯕ꯫ ꯑꯩ ꯃꯥꯏꯗꯣ ꯍꯥꯏꯗꯤ ꯐꯥꯎꯟꯗꯦꯁꯟ ꯀꯩꯝ ꯇꯩꯗꯦꯗꯅ꯫ ꯇꯩꯗ꯭ꯔꯒꯁꯨ ꯍꯥꯏꯗꯤ ꯇꯩꯗꯦ, ꯇꯩꯗꯦ꯫ ꯇꯩꯗ꯭ꯔꯒꯁꯨ ꯀꯩꯅꯣ ꯇꯧꯋꯦꯕ꯫ ꯍꯦ! ꯇꯨꯃꯤꯟ ꯂꯩꯌꯨꯀꯣ ꯅꯣꯏ꯫ ꯍꯥꯏꯔꯛꯑꯣ꯫ ꯃꯣꯏꯁꯨ ꯌꯥꯎꯍꯟꯒꯗꯕꯅꯤ꯫ ꯍꯥꯏꯔꯛꯑꯣ꯫ ꯀꯩ ꯍꯥꯏꯔꯛꯑꯣꯅꯣ? ꯅꯨꯡꯉꯥꯏꯌꯦ ꯑꯣꯔꯗꯤꯅꯔꯤꯁꯦ꯫ ꯀꯃꯥꯏꯅ ꯇꯧꯒꯦ? ꯐꯥꯎ ꯗꯤꯁꯀ꯭ꯔꯥꯏꯕ ꯇꯧꯔꯛꯑꯣꯕ, ꯈꯔ ꯗꯤꯁꯀ꯭ꯔꯤꯞꯁꯟ ꯄꯤꯔꯛꯑꯣꯕ꯫ ꯃꯥꯏꯗ, ꯗꯤꯇꯦꯜꯁꯇꯣ꯫ ꯃꯥꯏꯗ ꯇꯩꯕ ꯀꯥꯟꯗ ꯑꯩꯈꯣꯏꯒꯤ ꯑꯃ ꯆꯥꯅꯕ ꯆꯥꯅꯗꯕ ꯑꯃ ꯂꯩꯗꯅ, ꯍꯥꯏꯗꯤ ꯁꯥꯕ ꯈꯣꯠꯄ ꯑꯗꯨ ꯇꯧꯕ ꯀꯩꯝ ꯇꯧꯗꯦꯕ꯫ ꯑꯗꯨꯒ ꯃꯥꯏꯗꯣ ꯇꯩꯔꯀꯥꯟꯗ ꯑꯩꯈꯣꯏꯒꯤ ꯖꯤꯔ ꯖꯤꯔ ꯅꯥꯜꯂꯦ, ꯁꯤꯠ ꯁꯤꯠ ꯅꯥꯜꯂꯦ꯫ ꯅꯨꯡꯉꯥꯏ꯫ ꯆꯠꯂꯣ, ꯆꯠꯂꯣ, ꯆꯠꯂꯣ꯫ ꯑꯅꯤꯁꯦ ꯑꯩ ꯈꯣꯡꯎꯞ ꯆꯥ ꯂꯩꯔꯦ꯫ Go, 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 go. ꯂꯣꯏꯔꯦ ꯑꯩꯈꯣꯏ꯫ ꯂꯣꯏꯁꯜꯂꯤ ꯄꯔꯁꯁꯦ꯫ ꯐꯥꯏꯅꯦꯜꯂꯤ ꯇꯧꯈ꯭ꯔꯦ, ꯂꯣꯏꯈ꯭ꯔꯦ꯫ ꯀꯩ ꯃꯊꯦꯜ ꯇꯧꯔꯦ, ꯃꯃꯥ? ꯑꯁ, ꯆꯝꯐꯨꯠ ꯑꯃ ꯂꯩꯔꯦ, ꯏꯔꯣꯟꯕ, ꯌꯦꯟꯁꯦ ꯉꯧꯔꯤꯔꯥ? ꯅꯠꯇꯦ, ꯑꯩꯅ ꯈꯤꯇꯪ ꯈꯥꯏꯗꯣꯛꯄ꯫ ꯗꯥꯏꯅꯥꯗꯤ ꯃꯍꯤ ꯍꯥꯞꯄꯦꯗ ꯆꯥꯅꯤꯡꯗꯦ꯫ ꯃꯃꯥꯁꯦ ꯑꯩ ꯚꯤꯗꯤꯑꯣꯗ ꯌꯥꯎ꯫ ꯃꯃꯥ, ꯍꯥꯏ ꯍꯥꯏꯕꯤꯔꯛꯑꯣ ꯕ꯭ꯂꯣꯛꯇ꯫ ꯍꯥꯏꯌꯦꯅ? ꯎꯠꯂꯨꯅꯨꯗ꯫ ꯀꯩꯒꯤ? ꯀꯩꯒꯤ? ꯑꯩ ꯍꯩꯅꯗꯦꯕ꯫ ꯆꯥꯟꯅꯗꯦꯕ꯫ ꯄꯥꯝꯗ꯭ꯔꯗꯤ, ꯍꯣꯏ, ꯃꯁꯥꯅ ꯌꯥꯅꯤꯡꯗ꯭ꯔꯗꯤ ꯍꯥꯞꯄꯣꯏꯗ꯫ ꯅꯠꯇꯦꯗ꯫ ꯀꯦꯃꯦꯔꯥꯒꯅꯦ꯫ ꯁꯨꯝ ꯍꯥꯏꯅꯤꯡꯕ, ꯃꯃꯥꯅꯅꯦ ꯉꯁꯤꯁꯦ ꯑꯩ ꯂꯥꯛꯄꯒꯤ ꯌꯥꯝ ꯋꯥꯅ ꯁꯤ ꯃꯌꯥꯝꯁꯦ ꯁꯦꯝꯕꯤꯔꯦ ꯑꯩꯒꯤꯗꯃꯛꯇ, ꯑꯗꯨꯒꯤ thank you. ꯆꯥꯔꯁꯤ꯫ ꯏꯁꯤꯡ ꯑꯁꯥꯕ ꯄꯥꯝꯕ꯭ꯔꯣ ꯅꯪꯕꯣ? ꯁꯥꯕꯨꯡ ꯁꯥꯕꯨꯡ꯫ ꯍꯣꯏ, ꯂꯨꯝꯕꯨ ꯂꯨꯝꯕꯨ ꯁꯥꯕ ꯌꯥꯏ ꯃꯃꯥ, ꯑꯗꯨꯝ ꯂꯩꯕꯨ ꯂꯩꯔꯦ꯫ ꯂꯩꯇ꯭ꯔꯁꯨ ꯀꯩꯁꯨ ꯀꯥꯏꯗꯦ꯫ ꯆꯝꯐꯨꯠ꯫ ꯑꯩꯗꯤ ꯍꯪꯒꯥꯝ ꯆꯝꯐꯨꯠ ꯌꯥꯝ ꯄꯥꯝꯃꯦ꯫ ꯍꯪꯒꯥꯝ ꯆꯝꯐꯨꯠ꯫ ꯌꯣꯡꯆꯥꯛ ꯏꯔꯣꯜꯂꯤꯔꯣ ꯃꯥꯁꯦ? ꯑꯩ ꯌꯣꯡꯆꯥꯛ ꯏꯔꯣꯟꯕ ꯌꯥꯝ ꯄꯥꯝꯃꯦ꯫ ꯑꯣ꯫ ꯗꯥꯏꯅꯥꯁꯨ ꯄꯥꯝꯃꯦ꯫ ꯌꯣꯡꯆꯥꯛ꯫ ꯑꯩ ꯌꯣꯡꯆꯥꯛꯇꯣ ꯃꯀꯨ ꯁꯥꯏꯕ ꯌꯥꯕ ꯌꯣꯡꯆꯥꯛ꯫ ꯃꯀꯨ ꯑꯗꯨꯝ ꯁꯥꯏꯕ ꯌꯥꯏꯌꯦ꯫ ꯃꯀꯨ ꯁꯥꯏꯕ ꯌꯥꯕꯗꯣ ꯍꯥꯎꯋꯦ꯫ ꯃꯃꯥꯁꯨ ꯆꯥꯔꯁꯦ꯫ ꯆꯥꯔꯣ, ꯆꯥꯔꯣ, ꯅꯪ ꯍꯥꯟꯅ ꯍꯧꯔꯣ꯫ ꯆꯥꯔꯣ꯫ ꯆꯥꯛ ꯈꯨꯌꯥ꯫ ꯑꯩꯗꯤ ꯃꯌꯥꯝ ꯆꯥꯏ, ꯆꯥꯛ ꯂꯥꯝꯕꯒꯤ꯫ ꯑꯩꯗꯤ ꯑꯉꯧꯕ ꯍꯥꯟꯅ ꯆꯥꯅꯤꯡꯉꯦ, ꯑꯉꯧꯕ ꯌꯥꯝ ꯄꯥꯝꯃꯦ꯫ ꯑꯩ ꯌꯣꯡꯆꯥꯛ ꯏꯔꯣꯟꯕ ꯍꯥꯟꯅ ꯍꯦꯛꯇ꯫ ꯍꯥꯎꯋꯦ꯫ ꯍꯥꯎꯕ꯭ꯔꯥ? ꯍꯥꯎꯋꯦ, ꯃꯥ꯫ ꯂꯧꯔꯁꯦ, ꯍꯤꯟꯖꯥꯡ ꯄꯣꯊꯥꯔꯣ꯫ ꯑꯁ, ꯑꯩꯗꯤ ꯏꯔꯣꯟꯕ ꯌꯥꯝ ꯄꯥꯝꯕꯒꯤ꯫ ꯁꯤꯅ ꯑꯉꯧꯕ꯫ ꯗꯨꯋꯦꯠꯁꯤ, ꯗꯨꯋꯦꯠꯁꯤ ꯐꯖꯩ, ꯃꯃꯤꯡ ꯌꯥꯝ ꯌꯨꯅꯤꯛ ꯑꯣꯏꯌꯦ꯫ ꯑꯗꯨꯅꯦ, ꯑꯩ ꯃꯥꯏ ꯃꯃꯤꯡꯁꯦ ꯄꯥꯝꯃꯦ, ꯌꯥꯝ ꯀꯅꯥ ꯄꯥꯝꯃꯦ꯫ ꯊꯣꯜꯂꯤꯅꯣꯕ? ꯕꯕꯥꯅ꯫ ꯐꯖꯩ꯫ ꯃꯥꯁꯦ ꯀꯩꯅꯣꯅꯦ, ꯖꯔꯃꯟꯗꯒꯤ ꯍꯜꯂꯛ ꯄꯣꯛꯄ ꯕꯕꯥ꯫ ꯑꯣ, ꯑꯗꯨꯒꯤꯔꯣ? ꯖꯔꯃꯟꯁꯦ ꯗꯣꯏꯆꯂꯦꯟ ꯍꯥꯏꯌꯦꯕ꯫ ꯗꯣꯏꯆ, ꯃꯣꯏꯒꯤ ꯂꯣꯟꯗꯀꯣ, ꯖꯔꯃꯟ ꯂꯣꯟꯗ ꯗꯣꯏꯆ꯫ ꯆꯦꯆꯦ ꯑꯝꯇ ꯍꯥꯞꯄꯤꯔꯝꯃꯨꯁꯦ꯫ ꯉꯥꯏꯈꯣ, ꯆꯠꯂꯦ꯫ ꯑꯗꯩꯗ ꯃꯄꯥꯅ ꯂꯥꯛꯑꯒ ꯗꯣꯏꯆ, ꯖꯔꯃꯟꯗꯣ꯫ ꯗꯣꯏꯆ꯫ ꯗꯣꯏꯆ, ꯗꯣꯏꯆ ꯂꯧꯔꯒ ꯗꯣꯏꯆ ꯁꯤꯅ꯫ ꯌꯥꯝ ꯍꯩꯅꯗꯕ ꯃꯥꯜꯂꯦ ꯑꯍꯥꯟꯕꯒꯤ꯫ ꯁꯨꯃꯥꯏꯅ ꯇꯧꯗꯣꯏꯅꯦꯕꯀꯣ꯫ ꯇꯧꯔ ꯍꯥꯏꯔꯛꯀꯅꯤ, ꯍꯥꯏꯔꯛꯀꯅꯤ꯫ ꯁꯤ ꯍꯣꯔꯦꯟ ꯀꯛꯊꯠꯂꯨꯀꯣ꯫ ꯑꯧ, ꯑꯗꯨꯝ ꯈꯔ ꯑꯗꯨꯝ ꯃꯄꯥ ꯌꯦꯡꯉꯒ꯫ ꯈꯤꯇꯪ ꯑꯦꯄ꯭ꯔꯣꯄ꯭ꯔꯤꯌꯦꯠ ꯑꯣꯏꯗꯕꯗꯣ꯫ ꯑꯗꯨꯝ꯫ ꯌꯦꯟꯁꯤꯁꯨ ꯍꯥꯎꯋꯦ, ꯃꯥ꯫ ꯍꯥꯎꯕ꯭ꯔꯥ? ꯀꯜꯂꯦ꯫ ꯀꯜꯂꯦ꯫ ꯀꯜꯂꯦꯕ꯫ ꯌꯦꯟꯁꯦ? ꯕꯣꯏꯂꯔ ꯑꯣꯏꯕ꯭ꯔꯥ? ꯕꯣꯏꯂꯔ ꯑꯣꯏꯗꯣꯏꯅꯦ꯫ ꯕꯣꯏꯂꯔ꯫ ꯀꯣꯏꯂꯔ ꯑꯣꯏꯔꯝꯒꯅꯤ꯫ ꯐꯦꯟ ꯇꯞꯊꯔꯁꯤꯔꯥ? ꯁꯥꯕ꯭ꯔꯥ, ꯃꯥ? ꯁꯥꯕ꯭ꯔꯥ ꯅꯣꯏ? ꯌꯥꯕ꯭ꯔꯥ? ꯑꯩꯈꯣꯏꯗꯤ ꯌꯥꯏ꯫ ꯌꯥꯏ, ꯌꯥꯏ꯫ ꯑꯩ ꯁꯨꯝ ꯊꯕꯛ ꯇꯧꯕꯗꯣ ꯆꯥꯛꯁꯦ ꯌꯥꯝ ꯂꯣꯏꯅꯃꯛ꯫ ꯍꯥꯎꯋꯦ꯫ ꯐꯖꯩꯌꯦ꯫ ꯀꯨꯝꯊꯈꯤꯕ ꯋꯥꯅꯤꯗ꯫ ꯕꯕꯥꯅ ꯇꯥꯟꯈꯠꯂꯣ ꯍꯨꯏꯗꯣ꯫ ꯁꯤ ꯅꯣꯏ ꯃꯃꯥ ꯂꯩꯕꯤꯔꯤꯁꯦ꯫ Hi. Hi, I'm Devin. Okay. ꯍꯥꯏꯔꯣ, ꯍꯥꯏꯔꯣ꯫ ꯆꯠꯂꯣ, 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 ꯀꯥꯔꯣ, ꯀꯥꯔꯣ, ꯊꯣꯏꯕꯤ꯫ ꯀꯥꯔꯣ, ꯀꯥꯔꯣ꯫ ꯀꯥꯔꯣ, ꯀꯥꯔꯣ꯫ ꯏꯃꯥ꯫ ꯑꯃꯁꯦ꯫ ꯆꯠꯂꯣ, ꯆꯠꯂꯣ꯫ ꯂꯥ, ꯂꯥ, ꯂꯥ꯫ ꯆꯠꯂꯣ, ꯆꯠꯂꯣ, ꯆꯠꯂꯣ꯫ ꯕꯣꯟ, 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 ꯕꯣꯟ꯫ ꯅꯨꯡꯁꯤꯌꯦ꯫ ꯀꯩꯅꯣ? ꯀꯥꯔꯣ, ꯀꯥꯔꯣ, ꯆꯠꯂꯣ, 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 ꯕꯥꯏ ꯕꯥꯏ꯫ ꯒꯣ, ꯒꯣ, ꯒꯣ꯫ ꯆꯠꯂꯣ꯫ ꯑꯁ, ꯃꯌꯨꯡꯁꯦ꯫ ꯑꯩꯗꯤꯀꯣ꯫ ꯃꯌꯨꯡ ꯍꯥꯠꯂꯝꯃꯤꯔꯣ? ꯍꯣꯏ, ꯁꯤꯗꯅꯦꯕ ꯃꯅꯝꯁꯦ꯫ ꯑꯃꯨꯛ ꯂꯥꯛꯑꯦ꯫ ꯍꯦ, ꯍꯦ, ꯆꯠꯂꯣ, ꯆꯠꯂꯣ, ꯆꯠꯂꯣ꯫ ꯆꯠꯂꯣ꯫ ꯃꯌꯨꯡꯁꯤꯡꯁꯤꯗ꯫ ꯃꯕꯥꯅꯤꯁꯦ ꯐꯥꯏꯕꯣꯛ ꯇ꯭ꯋꯤꯟꯁꯀ ꯃꯥꯟꯗ꯭ꯔꯣ? ꯒꯣ! ꯃꯁꯤ꯫ ꯆꯥꯅꯤꯡꯗ꯭ꯔꯕ꯭ꯔꯥ ꯈꯪꯗꯦ꯫ ꯈꯕꯔ ꯑꯣꯏꯅ ꯅꯝꯁꯜꯂꯣ꯫ ꯈꯔ ꯍꯥꯏꯌꯨꯅꯦ꯫ ꯍꯥ? ꯀꯩ ꯍꯥꯏꯅꯤ?